ꯁꯨꯔꯥ ꯑꯕꯁꯥꯅꯤ꯫ أعوذ بالله من الشيطان الرجيم. بسم الله الرحمن الرحيم. رب اشرح لي صدري ويسر لي أمري واحلل عقدة من لساني يفقهوا قولي. رب زدني علما. سبحانك لا علم لنا إلا ما علمتنا إنك أنت العليم الحكيم. عبس وتولى أن جاءه الأعمى وما يدريك لعله يزكى. ꯃꯥꯅ ꯄꯤꯁꯨꯝ ꯁꯨꯛꯇꯣꯛꯈꯤ ꯑꯗꯨꯒ ꯂꯩꯊꯣꯛꯈꯤ꯫ ꯔꯁꯨꯜꯗ ꯍꯥꯏꯔꯛꯄ ꯑꯥꯌꯥꯠꯅꯤ꯫ ꯁꯤ ꯑꯩꯈꯣꯏꯗꯁꯨ ꯄꯥꯟꯒꯗꯕꯅꯤ꯫ ꯀꯔꯤ ꯂꯩꯊꯣꯛꯏꯃꯣꯗꯣ ꯃꯈꯥꯗ ꯍꯥꯏꯔꯛꯀꯅꯤ꯫ ꯃꯥꯅ ꯁꯤ ꯀꯅꯥꯅꯣ? ꯔꯁꯨꯜꯅ꯫ ꯔꯁꯨꯜꯅ꯫ ꯍꯥ? ꯗꯨꯄ꯭ꯂꯤꯀꯦꯠꯇ ꯔꯁꯨꯜꯅ ꯅꯠꯇꯦ꯫ ꯔꯁꯨꯜꯅ ꯏꯔꯤ꯫ ꯔꯁꯨꯜꯅ ꯍꯥꯏꯔꯤ ꯕ꯭ꯔꯦꯀꯦꯠꯇ꯫ ꯔꯁꯨꯜꯅ ꯏꯔꯤꯕ꯭ꯔꯣ? ꯆꯨꯝꯃꯦ꯫ ꯔꯁꯨꯜꯅꯅꯤ꯫ ꯃꯉꯣꯟꯗ ꯂꯥꯛꯏ ꯍꯥꯏꯕꯒꯤ ꯃꯤꯇꯥꯡꯕ ꯑꯃ ꯃꯤꯇꯥꯡꯕ꯫ ꯃꯥꯒꯤ ꯋꯥꯔꯤ ꯃꯔꯛ ꯊꯠꯂꯗꯨꯅ꯫ ꯑꯗꯨꯕꯨ ꯃꯥꯅ ꯃꯃꯤꯠ ꯁꯨꯛꯏꯗꯨ ꯀꯔꯤꯒꯤꯅꯣ? ꯃꯃꯤꯠ ꯇꯥꯡꯕ ꯍꯧꯖꯤꯛ ꯂꯥꯛꯏꯁꯦ ꯑꯩꯅꯁꯨ ꯐꯕ ꯃꯔꯨ ꯑꯣꯏꯕ ꯊꯕꯛ ꯑꯃ ꯇꯧꯔꯤꯉꯩꯗ ꯃꯥꯅ ꯆꯪꯉꯛꯏꯁꯤꯕꯨ ꯍꯥꯏꯅ ꯈꯟꯈꯤꯕ꯫ ꯈꯟꯈꯤꯕ꯫ ꯃꯥꯅ ꯗꯥꯋꯥ ꯇꯧꯔꯤꯉꯩꯗ, ꯋꯥꯔꯤ ꯇꯧꯔꯤꯉꯩꯗꯅꯦ, ꯑꯇꯣꯞꯄ ꯑꯔꯤꯡꯕ ꯃꯤꯒ ꯍꯥꯏꯔꯣꯅꯦ꯫ ꯑꯗꯨ ꯀꯩꯁꯨ ꯂꯩꯇ ꯂꯥꯏꯔꯕ ꯑꯃ ꯆꯪꯉꯛꯑꯒ ꯃꯔꯛ ꯊꯠꯂꯕꯗꯨꯗ ꯄꯤꯁꯨꯝ ꯁꯣꯛꯇꯣꯛꯄꯗꯨ ꯑꯜꯂꯥꯍꯅ ꯆꯩꯔꯛꯏꯃꯤ꯫ ꯁꯤ ꯑꯩꯈꯣꯏꯗ ꯏꯁꯥ ꯏꯁꯥꯗ ꯈꯟꯊꯒꯗꯕꯅꯤ꯫ ꯑꯗꯨꯕꯨ ꯀꯔꯤꯅ ꯅꯪꯕꯨ ꯈꯪꯍꯟꯒꯅꯤ, ꯑꯣ ꯃꯨꯍꯝꯃꯗ ꯁꯜꯂꯜꯂꯥꯍꯨ ꯑꯂꯩꯍꯤ ꯋꯁꯜꯂꯝ, ꯃꯥꯅ ꯑꯣꯏꯔꯛꯄꯁꯨ ꯌꯥꯏ ꯃꯁꯥꯕꯨ ꯁꯦꯡꯗꯣꯛꯆꯕ꯫ ꯌꯥꯅꯤꯡꯗꯅ ꯑꯣꯟꯊꯣꯛꯎꯕꯅꯦꯕ ꯔꯁꯨꯜꯅ꯫ ꯃꯥ ꯑꯗꯨꯝ ꯏꯃꯥꯟ ꯄꯨꯔꯛꯄ ꯌꯥꯏ꯫ ꯃꯥ ꯏꯃꯥꯟ ꯄꯨꯔꯛꯄ ꯌꯥꯏ꯫ ꯁꯤꯗ ꯄꯥꯔꯥ ꯃꯌꯥꯝ ꯈꯪꯗ꯭ꯔꯣ? ꯔꯁꯨꯜꯒꯤ ꯃꯈꯨꯠꯇꯁꯨ ꯂꯩꯇꯦ꯫ ꯀꯗꯥꯏꯗꯩ ꯃꯥꯅ ꯂꯧꯕ ꯌꯥꯕ ꯅꯠꯇꯦ꯫ ꯔꯁꯨꯜꯒꯤ ꯃꯈꯨꯠꯇꯁꯨ ꯂꯩꯕ ꯅꯠꯇꯦ꯫ ꯀꯅꯥꯒꯨꯝꯕ ꯑꯃ ꯑꯆꯨꯝꯕꯗ ꯂꯥꯛꯍꯟꯕ, ꯋꯥ ꯇꯥꯍꯟꯕ, ꯍꯥꯏꯕ ꯏꯜꯍꯟꯕ, ꯆꯤꯟꯐꯥ ꯄꯨꯍꯟꯕ ꯑꯣꯏꯔꯣ, ꯗꯥꯏꯇ ꯅꯠꯇꯦ ꯍꯥꯏꯕꯗꯣ꯫ ꯁꯤ ꯔꯁꯨꯜꯒꯤ ꯗꯥꯏꯇ ꯅꯠꯇꯦꯅ ꯍꯨꯝꯐꯨꯔꯛ ꯍꯥꯏꯕꯗꯣ ꯑꯗꯨꯒꯤ ꯑꯥꯔꯊꯅꯤ ꯁꯤ꯫ ꯅꯠꯇ꯭ꯔꯒ ꯈꯟꯊꯖꯔꯛꯄ, ꯑꯗꯨꯒ ꯃꯥꯕꯨ ꯀꯥꯟꯅꯍꯟꯕ ꯄꯥꯎꯖꯦꯜꯗꯨꯅ꯫ ꯄꯥꯎꯖꯦꯜ, ꯅꯪꯅ ꯇꯧꯔꯤꯕ ꯄꯥꯎꯖꯦꯜꯗꯨ ꯄꯤꯕ ꯃꯇꯝꯗ ꯃꯥ ꯀꯥꯟꯅꯗꯅ ꯈꯟꯊꯔꯛꯄ ꯏꯃꯥꯟ ꯄꯨꯔꯛꯑꯗꯤ ꯀꯝꯗꯧꯕ? ꯁꯤꯒꯤ ꯃꯣꯇꯩꯕ, ꯑꯉꯥꯎꯕ, ꯂꯥꯏꯔꯕ, ꯅꯠꯇ꯭ꯔꯒ ꯌꯨ ꯉꯥꯎꯕ, ꯈꯜꯂꯨꯏꯗꯨ꯫ ꯗ꯭ꯔꯒ ꯆꯥꯕ ꯑꯁꯤꯅ ꯀꯔꯤꯅꯣ ꯃꯥꯅ ꯁꯤꯗ ꯈꯪꯒꯗꯧꯔꯤꯁꯦꯅ ꯈꯟꯕ ꯌꯥꯗꯦ꯫ ꯑꯁꯨꯛ ꯂꯨꯕ ꯊꯕꯛ ꯑꯃ ꯇꯧꯔꯤꯅꯦ꯫ ꯑꯗꯨꯕꯨ ꯃꯁꯥꯒꯤ ꯑꯋꯥꯠꯄ ꯂꯩꯇꯦ ꯈꯟꯖꯕ ꯑꯗꯨꯗꯗꯤ꯫ ꯏꯁꯥꯔꯥ ꯑꯁꯤ ꯀꯨꯔꯦꯁꯀꯤ ꯃꯆꯤꯟ ꯆꯠꯄ ꯃꯁꯛ ꯅꯥꯏꯕ ꯔꯁꯨꯜꯅ ꯃꯥꯕꯨ ꯏꯁꯂꯥꯝꯗ ꯄꯨꯁꯤꯟꯒꯦ ꯈꯟꯖꯕ ꯃꯤ ꯑꯃꯗꯅꯤ꯫ ꯍꯧꯖꯤꯛꯀꯤ ꯃꯁꯛ ꯅꯥꯏꯕ ꯃꯤꯗꯨ ꯀꯨꯔꯥꯟꯗꯕꯨꯗꯤ ꯄꯟꯗꯦ, ꯔꯤꯋꯥꯌꯠꯇ ꯀꯨꯔꯥꯟꯗꯕꯨꯗꯤ ꯄꯟꯗ꯭ꯔꯦꯕ, ꯑꯗꯨꯒꯤ ꯔꯤꯋꯥꯌꯠꯇꯒꯤ꯫ ꯑꯗꯨ ꯃꯃꯤꯠ ꯇꯥꯡꯕꯁꯦ ꯑꯕꯗꯨꯜꯂꯥ ꯏꯕꯅ ꯎꯝꯃꯦ ꯃꯛꯇꯨꯝ꯫ ꯅꯪꯅ ꯃꯉꯣꯟꯗꯗꯤ ꯄꯨꯛꯅꯤꯡ ꯂꯨꯞꯁꯤꯜꯂꯤ꯫ ꯍꯧꯖꯤꯛꯀꯤ ꯑꯃꯗꯨꯗꯗꯤ ꯋꯥꯡꯕ ꯑꯆꯧꯕꯗꯨ ꯄꯨꯛꯅꯤꯡ ꯂꯨꯞꯁꯤꯜꯂꯦꯕ꯫ ꯁꯤꯗꯁꯨ ꯑꯩꯈꯣꯏ ꯗꯨꯅꯤꯌꯥꯗ ꯍꯧꯖꯤꯛ ꯑꯩꯈꯣꯏ ꯇꯧꯅꯔꯤꯕ ꯅꯠꯇ꯭ꯔꯣ ꯁꯤ? ꯈꯜꯂꯦꯟꯕ ꯃꯤꯗꯨꯗꯤ ꯑꯇꯩꯒ ꯇꯧꯅꯔꯤꯕ ꯑꯩꯈꯣꯏꯁꯦ꯫ ꯑꯦꯅꯤ ꯁꯤ ꯑꯦꯅꯤ ꯐꯣꯔꯃꯨꯂꯥ ꯄꯥꯟꯕ ꯌꯥꯔꯦ꯫ ꯑꯩꯈꯣꯏ ꯃꯈꯣꯏ ꯃꯔꯛꯇ ꯀꯨꯔꯇꯥ ꯂꯤꯠꯄ, ꯐꯖꯅ ꯅꯥꯟꯕ, ꯇꯁꯕꯤ ꯀꯩꯀꯩ ꯄꯥꯏꯕꯩ ꯃꯔꯛꯇ ꯑꯃ ꯆꯪꯉꯨꯔꯣꯅꯦ꯫ ꯄꯦꯟ ꯁꯔꯠ ꯂꯤꯠꯄ ꯁꯦꯠꯄ ꯑꯃ ꯃꯣꯔꯤ ꯃꯔꯛ ꯊꯠꯇꯅ꯫ ꯄꯥꯏꯒꯗ꯭ꯔꯥꯅꯦ? ꯃꯥꯒꯤ ꯋꯥꯗꯨ ꯄꯥꯏꯅꯔꯛꯀꯗ꯭ꯔꯥꯅꯦ, ꯈꯨꯝꯅꯔꯛꯀꯗ꯭ꯔꯣ? ꯑꯌꯥꯝꯕꯅꯗꯤ ꯇꯧꯒꯜꯂꯦꯕ, ꯑꯗꯨꯝ ꯂꯩꯊꯣꯛꯅꯒꯜꯂꯦꯕ꯫ ꯍꯧꯖꯤꯛꯁꯨ ꯂꯩꯊꯣꯛꯏ꯫ ꯑꯩꯈꯣꯏꯁꯨꯅꯤ, ꯑꯩꯈꯣꯏ ꯏꯁꯥ ꯏꯁꯥꯗ ꯈꯟꯊꯒꯗꯕꯅꯤ꯫ ꯑꯩꯈꯣꯏꯗꯁꯨ ꯂꯩꯊꯣꯛꯄ ꯌꯥꯎꯏ꯫ ꯑꯜꯂꯥꯍꯒꯤ ꯂꯩꯊꯣꯛꯇ꯭ꯔꯁꯨ ꯍꯥꯟꯅ ꯂꯩꯊꯣꯛꯑꯅꯤ꯫ ꯍꯤꯗꯥꯌꯠꯁꯤ ꯀꯅꯥꯗ ꯀꯃꯥꯏ ꯊꯨꯡꯒꯗꯕꯁꯦ ꯑꯜꯂꯥꯍꯒꯤ ꯃꯈꯨꯠꯇꯅꯤ꯫ ꯅꯔꯥꯜ ꯁꯤꯅꯤꯡꯉꯥꯏ ꯅꯠꯇꯦ ꯅꯉꯣꯟꯗ ꯃꯥꯅ ꯃꯁꯥꯕꯨ ꯁꯦꯡꯗꯣꯛꯆꯗꯕꯒꯤ꯫ ꯃꯥꯅ ꯀꯩꯅꯣ, ꯃꯥꯅ ꯄꯨꯔꯛꯇ꯭ꯔꯦ ꯍꯥꯏꯅ ꯅꯉꯣꯟꯗ ꯀꯩꯁꯨ ꯗꯥꯏꯇ ꯂꯩꯇꯦꯕ꯫ ꯅꯪ ꯀꯔꯤꯒꯤꯅꯣ ꯌꯥꯝ ꯄꯨꯔꯛꯇ꯭ꯔꯤꯕ ꯅꯉꯣꯟꯗ ꯍꯥꯏꯔꯣꯏ꯫ ꯔꯁꯨꯜꯅ ꯍꯥꯏꯔꯨꯔꯁꯨ ꯃꯤ ꯑꯋꯥꯡꯕ ꯑꯣꯏꯒꯦꯔꯥ, ꯑꯅꯣꯞꯄ ꯑꯣꯏꯒꯦꯔꯥ, ꯑꯩꯈꯣꯏꯅ ꯑꯦꯅꯤ ꯃꯤ ꯑꯃꯗ ꯑꯌꯥꯁꯤ ꯍꯥꯏꯕ ꯌꯧꯍꯟꯕꯗꯣ, ꯑꯗꯨ ꯈꯛꯇꯅꯦꯕ ꯗꯥꯏꯇꯁꯦ꯫ ꯃꯥꯅ ꯑꯩꯅ ꯍꯥꯏꯕ ꯃꯈꯣꯏ ꯍꯥꯏꯔꯣ, ꯆꯍꯤ ꯆꯨꯞꯄ ꯂꯣꯏꯅꯔꯛꯏꯃꯦ, ꯑꯗꯨꯒ ꯂꯩꯊꯣꯛꯇꯨꯅ ꯆꯠꯈꯤ, ꯍꯟꯗꯣꯛ ꯍꯟꯗꯣꯛ ꯍꯟꯗꯣꯛꯀꯣ, ꯑꯗꯨꯒꯤ ꯗꯔꯀꯥꯔ ꯂꯩꯇꯦ꯫ ꯍꯥꯏꯕꯗꯤ ꯍꯥꯏꯒꯗꯕꯅꯤ꯫ ꯑꯗꯨꯕꯨ ꯅꯉꯣꯟꯗ ꯂꯥꯛꯂꯤꯕ ꯑꯗꯨꯗꯗꯤ ꯊꯋꯥꯏ ꯌꯥꯎꯅ ꯍꯣꯠꯅꯖꯗꯨꯅ꯫ ꯑꯗꯨꯒ ꯃꯥꯅ ꯑꯜꯂꯥꯍꯕꯨ ꯀꯤꯖꯗꯨꯅ, ꯑꯗꯨꯕꯨ ꯃꯉꯣꯟꯗꯒꯤꯗꯤ ꯅꯪꯅ ꯄꯨꯛꯅꯤꯡ ꯊꯩꯗꯣꯛꯏ꯫ ꯑꯃꯗꯨꯗꯤ ꯑꯜꯂꯥꯍꯕꯨ ꯀꯤꯖꯗꯅ ꯑꯣꯏꯕꯩ ꯆꯪꯉꯛꯏꯃꯦꯕ꯫ ꯑꯗꯨ ꯑꯜꯂꯥꯍꯗꯅ ꯈꯪꯉꯦꯕ꯫ ꯑꯗꯨꯗꯒꯤ ꯅꯪ ꯊꯧꯁꯥꯗꯕ꯫ ꯑꯗꯨ ꯅꯪ ꯊꯧꯁꯥꯗꯕ꯫ ꯔꯁꯨꯜꯅ ꯊꯧꯁꯥꯗ꯭ꯔꯤꯈꯩ ꯃꯥꯗꯤ ꯁꯣꯏꯗꯅ, ꯃꯥꯗꯤ ꯑꯐꯕ ꯃꯤꯅꯤ ꯁꯣꯏꯗꯅ ꯇꯧꯅꯤ꯫ ꯍꯧꯖꯤꯛ ꯂꯩꯔꯤꯕ ꯃꯤ, ꯑꯌꯥꯝꯕꯅ ꯋꯥ ꯉꯥꯡꯅꯔꯤꯕ ꯃꯤꯁꯤꯗꯤ, ꯃꯁꯤ ꯏꯃꯥꯝ ꯆꯠꯂꯗꯤ ꯏꯁꯂꯥꯝꯒꯤ ꯁꯛꯇꯤ ꯈꯔ ꯀꯟꯒꯅꯤ ꯍꯥꯏꯕꯗꯣ, ꯑꯗꯨ ꯈꯜꯂꯒꯅꯤ꯫ ꯑꯗꯨ ꯈꯜꯂꯒ ꯔꯁꯨꯜꯅ ꯇꯧꯔꯤꯕ ꯑꯗꯨꯝꯕꯒꯤ ꯏꯁꯥꯔꯥꯁꯨ ꯐꯪꯉꯤꯗꯅ ꯐꯪꯕꯕꯨꯗꯤ꯫ ꯀꯨꯔꯩꯁꯀꯤ ꯑꯂꯤꯡ ꯑꯂꯤꯡꯕ ꯍꯖꯔꯠ ꯎꯃꯔ ꯈꯣꯏ ꯏꯃꯥꯟ ꯄꯨꯔꯛꯄꯗ ꯀꯥꯟꯅꯕ ꯃꯌꯥꯝ ꯂꯩꯈꯤ꯫ ꯑꯗꯨ ꯅꯠꯇꯦꯕ ꯃꯔꯨ ꯑꯣꯏꯕ ꯑꯥꯔꯊꯁꯤꯒꯤ ꯑꯩꯉꯣꯟꯗ ꯐꯪꯉꯤꯁꯤꯗꯤ꯫ ꯍꯥꯏꯗꯤ ꯅꯈꯣꯏ ꯅꯁꯥꯗ ꯗꯥꯏꯇ ꯂꯩꯇꯦꯕ꯫ ꯔꯁꯨꯜꯒꯤ ꯃꯊꯛꯇꯁꯨ ꯗꯥꯏꯇ ꯂꯩꯇꯦ꯫ ꯑꯦꯅꯤ ꯀꯨꯔꯥꯟꯁꯤꯒꯤ ꯃꯦꯁꯦꯖ ꯌꯧꯍꯜꯂꯤꯕ ꯃꯤꯗꯣ, ꯃꯥꯏ ꯃꯊꯛꯇ ꯀꯅꯥꯅ ꯀꯔꯤ ꯑꯣꯏꯔꯛꯀꯅꯤ, ꯀꯅꯥꯅ ꯀꯔꯤꯅꯣ ꯍꯥꯏꯕꯁꯤꯒꯤ ꯐꯇ꯭ꯋꯥ ꯄꯤꯕꯒꯤ ꯗꯥꯏꯇ ꯂꯩꯇꯦ꯫ ꯁꯤ ꯃꯤꯁꯤꯅ ꯁꯤ ꯑꯣꯏꯒꯅꯤ, ꯁꯤꯅ ꯁꯤ ꯑꯣꯏꯒꯅꯤ ꯍꯥꯏꯅ ꯑꯩꯈꯣꯏꯅ ꯈꯟꯕ ꯑꯃ ꯂꯩꯗꯅ, ꯑꯗꯨꯒꯤ ꯗꯥꯏꯇꯁꯤ ꯀꯅꯥꯝꯇ ꯍꯥꯞꯇꯦ꯫ ꯑꯜꯂꯥꯍꯒꯤ ꯃꯈꯨꯠꯇ ꯂꯩ꯫ ꯑꯜꯂꯥꯍ ꯃꯥꯏ ꯃꯊꯧꯅꯤ ꯍꯥꯏ꯫ ꯃꯊꯧꯅꯤ ꯍꯥꯏꯁꯤ ꯌꯥꯎꯗꯦ꯫ ꯅꯠꯇꯦ, ꯇꯁꯦꯡꯅꯃꯛ ꯃꯈꯣꯏꯁꯤ ꯑꯥꯌꯥꯠꯁꯤꯡꯁꯤ ꯅꯤꯡꯁꯤꯡꯍꯟꯕꯤꯕ ꯑꯃꯅꯤ꯫ ꯌꯦꯡꯉꯣ, ꯑꯩ ꯋꯥ ꯍꯥꯏꯒꯦ ꯇꯥꯎ꯫ ꯑꯩ ꯍꯥꯏꯒꯦ, ꯁꯤ ꯆꯨꯝꯅ ꯍꯟꯕ ꯌꯥꯕꯁꯤ꯫ ꯌꯦꯡꯉꯣ, ꯅꯕꯤꯅ ꯑꯩ ꯋꯥ ꯍꯥꯏꯒꯦ ꯇꯥꯎ, ꯑꯜꯂꯥꯍꯅ ꯍꯥꯏꯗꯧꯔꯤꯕꯁꯤ꯫ ꯑꯩ ꯋꯥ ꯍꯥꯏꯒꯦ ꯇꯥꯎ, ꯁꯤꯗꯤꯅꯦ, ꯁꯤꯒꯤ ꯀꯨꯔꯥꯟꯁꯦ, ꯁꯤꯗꯤ ꯅꯤꯡꯁꯤꯡꯕ ꯑꯃ, ꯅꯤꯡꯁꯤꯡꯕ ꯈꯛꯇꯒꯤ ꯋꯥꯅꯤ꯫ ꯅꯤꯡꯁꯤꯡꯉꯨꯕ ꯃꯈꯣꯏꯗ ꯁꯤ ꯍꯥꯏꯗꯤ꯫ ꯁꯤꯅꯦꯕ ꯁꯤ ꯑꯁꯤꯒ ꯑꯥꯔꯊ꯫ ꯀꯜꯂꯥ ꯏꯟꯅꯍꯥ ꯇазꯀꯤꯔꯥ ꯁꯤꯒ ꯑꯥꯔꯊ꯫ ꯅꯤꯡꯁꯤꯡꯍꯟꯕꯇꯅꯦꯕ, ꯍꯥꯏꯗꯤ ꯃꯉꯣꯟꯗ ꯅꯤꯡꯁꯤꯡꯍꯜꯂꯝꯕ꯫ ꯍꯥꯏ, ꯑꯜꯂꯥꯍꯒꯤ ꯑꯥꯌꯥꯠꯅꯤ ꯁꯤ, ꯑꯜꯂꯥꯍꯅ ꯁꯤ ꯍꯥꯏꯔꯤꯅꯦ, ꯌꯧꯍꯟꯕ꯫ ꯑꯗꯨ ꯃꯥ ꯑꯄꯥꯝꯕꯒꯤꯗꯨꯅ ꯑꯗꯨꯅ ꯅꯤꯡꯁꯤꯡꯖꯒꯦ ꯅꯤꯡꯖꯕ ꯀꯅꯥꯒꯨꯝꯕꯅ ꯅꯤꯡꯁꯤꯡꯖꯁꯅꯨ ꯃꯁꯤꯕꯨ꯫ ꯆꯟꯁꯟꯕꯅꯤ ꯃꯁꯤ ꯏꯀꯥꯏ ꯈꯨꯝꯅꯔꯕ ꯆꯦꯅꯥꯁꯤꯡꯗ꯫ ꯏꯀꯥꯏ ꯈꯨꯝꯅꯒꯗꯕꯅꯤ ꯍꯥꯏꯕꯒꯤ ꯏꯁꯥꯔꯥ ꯑꯃꯁꯨ ꯐꯪꯗ꯭ꯔꯥ ꯁꯤꯗ? ꯏꯀꯥꯏ ꯈꯨꯝꯅꯕ ꯏꯖꯠ ꯇꯧꯒꯗꯕꯅꯤ꯫ ꯋꯥꯡꯅ ꯊꯥꯡꯒꯠꯈ꯭ꯔꯕ ꯑꯃꯗꯤ ꯁꯦꯡꯗꯣꯛꯂꯕ꯫ ꯂꯧꯍ ꯃꯍꯐꯨꯖꯗ ꯂꯩꯕꯗꯨ꯫ ꯑꯗꯨꯒꯤ ꯁꯍꯤꯐꯥꯁꯤꯡꯗꯣ ꯑꯗꯨꯗꯨꯅ ꯏꯀꯥꯏ ꯈꯨꯝꯅꯕ ꯃꯑꯣꯡꯗ ꯆꯟꯁꯤꯟꯗ ꯂꯩꯔꯝꯃꯦꯕ꯫ ꯑꯗꯨꯅ ꯑꯗꯨꯗꯒꯤ ꯂꯥꯛꯄ ꯀꯨꯔꯥꯟꯁꯤ, ꯑꯗꯨ ꯂꯥꯛꯏꯕ ꯅꯠꯇ꯭ꯔ ꯀꯨꯔꯥꯟꯁꯤ, ꯑꯗꯨꯗꯒꯤ ꯀꯨꯔꯥꯟꯁꯤꯁꯨ ꯏꯀꯥꯏ ꯈꯨꯝꯅꯒꯗꯕꯅꯤ꯫ ꯏꯀꯥꯏ ꯈꯨꯝꯅꯒꯗꯕꯅꯤ꯫ ꯃꯈꯨꯠꯁꯤꯡꯅ ꯑꯏꯕꯁꯤꯡꯒꯤ, ꯑꯏꯕꯁꯤꯡꯒꯤ ꯃꯈꯨꯠꯁꯤꯡꯅ ꯑꯗꯨꯁꯨ ꯏꯀꯥꯏ ꯈꯨꯝꯅꯒꯗꯕ꯫ ꯏꯀꯥꯏ ꯈꯨꯝꯅꯕꯁꯤ ꯈ꯭ꯋꯥꯏꯗꯒꯤ ꯃꯔꯨ ꯑꯣꯏ ꯀꯔꯤꯅꯣ ꯍꯥꯏꯕꯗ, ꯀꯨꯔꯥꯟꯗ ꯍꯥꯏꯗꯨ ꯃꯇꯨꯡ ꯀꯨꯔꯥꯟꯗ ꯍꯥꯏꯗꯨ ꯃꯇꯨꯡ, ꯑꯗꯨꯁꯨ ꯋꯥꯍꯩꯁꯦ, ꯄꯣꯠꯁꯦ, ꯁꯤꯁꯨ ꯏꯀꯥꯏ ꯈꯨꯝꯅꯕ ꯁꯤꯁꯨ ꯏꯀꯥꯏ ꯈꯨꯝꯅꯒꯗꯕꯅꯤ꯫ ꯏꯀꯥꯏ ꯈꯨꯝꯅꯕ ꯗꯔꯀꯥꯔ ꯑꯣꯏꯔꯤꯁꯤꯗꯤ ꯁꯤꯇ, ꯀꯨꯔꯥꯟ ꯁꯤꯇ ꯅꯠꯇꯦ꯫ ꯂꯥꯏꯔꯤꯛꯅ ꯑꯩꯈꯣꯏꯅ ꯇꯝꯃꯤꯕ ꯂꯥꯏꯔꯤꯛꯁꯦ, ꯁꯤꯁꯨ ꯂꯪꯊꯣꯛꯄ ꯌꯥꯗꯦ꯫ ꯑꯦꯅꯤ ꯂꯥꯏꯔꯤꯛ꯫ ꯇꯝꯃꯤꯕ ꯂꯥꯏꯔꯤꯛ, ꯑꯦꯅꯤ ꯂꯥꯏꯔꯤꯛ꯫ ꯑꯦꯅꯤ ꯙꯔꯃꯒꯤ꯫ ꯆꯤꯡ ꯂꯦꯝꯂꯕ ꯑꯃꯁꯨꯡ ꯃꯊꯧ ꯃꯁꯛ ꯈꯪꯂꯕ꯫ ꯃꯥꯡꯖꯔꯦ ꯃꯤꯑꯣꯏꯕꯗꯤ, ꯀꯌꯥꯗ ꯇꯧꯕꯤꯃꯜ ꯈꯪꯗ꯭ꯔꯤꯕ ꯃꯥꯅ꯫ ꯑꯜꯂꯥꯒꯤ ꯄꯥꯎꯖꯦꯜ ꯂꯧꯗꯕ ꯃꯤꯑꯣꯏꯕꯁꯤꯡ꯫ ꯇꯨ, ꯏꯀꯥꯏ ꯈꯨꯝꯅꯕꯒꯤ ꯃꯔꯨ ꯑꯣꯏꯔꯤꯁꯤ ꯄꯥꯎꯖꯦꯜꯗꯨ ꯂꯧꯕꯗꯨ ꯅꯠꯇ꯭ꯔꯣ? ꯃꯥꯡꯖꯔꯦ ꯃꯤꯑꯣꯏꯕꯗꯤ, ꯀꯌꯥꯗ ꯇꯧꯕꯤꯃꯜ ꯈꯪꯗ꯭ꯔꯤꯕ ꯃꯥꯅ꯫ ꯀꯔꯤ ꯄꯣꯠꯇꯒꯤ ꯃꯥꯅ, ꯍꯥꯏꯗꯤ ꯑꯜꯂꯥꯅ ꯁꯦꯝꯕꯤꯈꯤꯕꯅꯣ ꯃꯥꯕꯨ, ꯍꯥꯏꯗꯤ ꯃꯤꯑꯣꯏꯕꯁꯤ? ꯐꯝꯕꯤ ꯃꯔꯤꯛ ꯑꯃꯗꯒꯤ ꯁꯦꯝꯕꯤꯈꯤꯕꯅꯤ ꯑꯜꯂꯥꯅ ꯃꯥꯕꯨ, ꯑꯗꯨꯗꯒꯤ ꯂꯦꯞꯄꯤꯈꯤꯕꯅꯤ ꯑꯜꯂꯥꯅ ꯃꯥꯒꯤ ꯃꯔꯥꯏꯕꯛ꯫ ꯑꯗꯨꯒꯤ ꯇꯨꯡꯗ ꯂꯝꯕꯤꯗꯨꯁꯨ ꯂꯥꯏꯍꯟꯕꯤꯈꯤꯕꯅꯤ ꯑꯜꯂꯥꯅ ꯃꯉꯣꯟꯗ꯫ ꯂꯝꯕꯤ ꯂꯥꯏꯍꯜꯂꯦꯗꯅ꯫ ꯁꯤꯒꯤ ꯀꯨꯔꯥꯟꯁꯤꯅ ꯂꯣꯏꯅ ꯍꯤꯗꯥꯌꯠꯀꯤ ꯂꯝꯕꯤ ꯇꯥꯛꯑꯦ, ꯀꯔꯝꯍꯥꯏꯅ ꯂꯝꯖꯤꯡ ꯐꯪꯒꯅꯤ ꯍꯥꯏꯕꯗꯨ ꯂꯥꯏꯍꯜꯂꯦꯕ꯫ ꯁꯤ ꯃꯇꯨꯡ ꯏꯟꯅ ꯆꯠꯂꯣꯅ꯫ ꯑꯗꯨꯒꯤ ꯇꯨꯡꯗ ꯃꯥꯕꯨ ꯁꯤꯍꯟꯕꯤꯕꯅꯤ ꯑꯜꯂꯥꯅ, ꯑꯗꯨꯒ ꯂꯩꯔꯣꯟ ꯆꯟꯁꯤꯟꯕꯤꯕꯅꯤ ꯃꯥꯕꯨ, ꯃꯥꯒꯤ ꯄꯨꯝꯊꯔꯛꯀꯗꯕ ꯃꯁꯥꯗꯨ ꯂꯣꯠꯄꯤꯅꯕ꯫ ꯑꯗꯨꯒꯤ ꯇꯨꯡꯗ ꯑꯜꯂꯥꯅ ꯅꯤꯡꯕꯤꯔꯛꯄ ꯃꯇꯝꯗ ꯑꯜꯂꯥꯅ ꯍꯤꯡꯒꯠꯍꯟꯕꯤꯒꯗꯕꯅꯤ ꯃꯥꯕꯨ꯫ ꯍꯤꯡꯒꯠꯍꯟꯒꯦꯅ ꯅꯤꯡꯉꯛꯄ ꯃꯇꯝꯗ ꯑꯜꯂꯥꯅ ꯍꯤꯡꯒꯠꯍꯟꯒꯗꯕꯅꯤ꯫ ꯅꯠꯇꯦ, ꯃꯥꯅ, ꯃꯤꯑꯣꯏꯕꯅ ꯍꯧꯖꯤꯛ ꯐꯥꯎ ꯄꯥꯡꯊꯣꯛꯇ꯭ꯔꯤ ꯑꯜꯂꯥꯅ ꯍꯨꯀꯨꯝ ꯇꯧꯈꯤꯕꯗꯨ ꯃꯉꯣꯟꯗ꯫ ꯑꯩꯈꯣꯏꯅ ꯏꯟꯁꯥꯟꯅ ꯄꯥꯡꯊꯣꯛꯑꯦ, ꯄꯥꯡꯊꯣꯛꯑꯦꯅ ꯈꯨꯇꯥꯅꯤ ꯇꯧꯔꯤꯁꯦ꯫ ꯌꯥꯎꯗ꯭ꯔꯤ ꯁꯤꯅꯤꯅꯦ꯫ ꯑꯩꯈꯣꯏꯅ ꯇꯧꯔꯤ ꯌꯥꯎꯗ꯭ꯔꯤ꯫ ꯍꯧꯖꯤꯛꯐꯥꯎ ꯄꯥꯡꯊꯣꯛꯇ꯭ꯔꯤꯕ꯫ ꯏꯁꯥ ꯏꯁꯥ ꯈꯟꯊꯒꯗꯕꯅꯤ, ꯀꯔꯤ ꯀꯔꯤꯅꯣ ꯑꯜꯂꯥꯅ ꯄꯥꯡꯊꯣꯛꯇ꯭ꯔꯤ ꯍꯥꯏꯁꯤ꯫ ꯑꯜꯂꯥ ꯅꯠꯇꯕ ꯑꯇꯣꯞꯄ ꯑꯩꯈꯣꯏ ꯏꯔꯛꯇ, ꯑꯩꯈꯣꯏꯒꯤ ꯒ꯭ꯌꯥꯟꯗ, ꯕꯨଦ୍ꯙꯤꯗ ꯌꯥꯟꯁꯤꯟꯅꯔꯤꯕ꯭ꯔꯕ? ꯁꯦꯡꯗ꯭ꯔꯤꯁꯤ, ꯇꯧꯍꯤꯗꯇ ꯁꯦꯡꯗ꯭ꯔꯤꯕꯁꯤ ꯆꯦꯛ ꯇꯧꯊꯣꯛꯀꯗꯕꯅꯤ꯫ ꯑꯗꯨꯅ ꯌꯦꯡꯁꯅꯨ ꯃꯤꯑꯣꯏꯕꯅ ꯃꯥꯒꯤ ꯆꯤꯟꯖꯥꯛꯇ꯫ ꯁꯤ ꯗꯂꯤꯜ ꯄꯤꯕ ꯍꯧꯔꯛꯏꯃꯤ ꯁꯟꯗꯣꯛꯄ꯫ ꯀꯔꯝꯅ ꯑꯩꯈꯣꯏꯅ ꯍꯩꯊꯈꯤꯕ ꯏꯁꯤꯡ ꯑꯣꯔꯣ ꯑꯣꯔꯣ꯫ ꯁꯟꯗꯣꯛꯅ ꯇꯥꯛꯄ ꯍꯧꯔꯛꯏꯃꯤ ꯒ꯭ꯌꯥꯟ ꯇꯥꯅꯕ꯫ ꯑꯗꯨꯒꯤ ꯇꯨꯡꯗ ꯑꯩꯈꯣꯏꯅ, ꯍꯥꯏꯗꯤ ꯑꯜꯂꯥꯅ ꯐꯛꯀꯥꯏꯕꯤꯈꯤꯕ ꯄ꯭ꯔꯤꯊꯤꯕꯤꯕꯨ ꯃꯆꯦꯠ ꯃꯆꯦꯠ ꯂꯩꯕꯥꯛ ꯍꯧꯔꯛꯅꯕ ꯐꯛꯀꯥꯏꯔꯛꯏꯗꯅ꯫ ꯄꯣꯠꯇꯣ ꯍꯧꯔꯛꯏꯗꯅ, ꯐꯛꯀꯥꯏꯔꯛꯏ꯫ ꯁꯦꯈꯥꯏꯔ ꯍꯧꯔꯛꯏꯅꯤ꯫ ꯑꯗꯨꯒ ꯑꯩꯈꯣꯏꯅ ꯍꯧꯒꯠꯍꯟꯕꯤꯈꯤꯕ ꯃꯗꯨꯗ ꯃꯍꯩ ꯃꯔꯣꯡ꯫ ꯁꯤ ꯗꯂꯤꯜꯅꯤ ꯄꯤꯔꯛꯏꯁꯤ, ꯁꯤ ꯗꯂꯤꯜ ꯄꯨꯔꯥ ꯑꯆꯦꯠꯄ ꯗꯂꯤꯜꯅꯤ꯫ ꯑꯪꯒꯨꯔꯁꯤꯡ ꯑꯃꯁꯨꯡ ꯍꯦꯟꯖꯥꯡ ꯅꯥꯄꯤ, ꯆꯣꯔꯐꯣꯟ ꯑꯃꯁꯨꯡ ꯈꯖꯨꯔ ꯄꯥꯝꯕꯤꯁꯤꯡ, ꯍꯤꯡꯒꯣꯜꯁꯤꯡ ꯀꯨꯡꯂꯕ ꯎꯔꯤ ꯋꯥꯔꯤꯒꯤ, ꯎꯍꯩ ꯑꯃꯗꯤ ꯅꯥꯄꯤ ꯁꯤꯡꯕꯤꯒꯤ ꯆꯦꯡꯖꯦꯜ ꯑꯣꯏꯅ ꯅꯈꯣꯏ ꯑꯃꯁꯨꯡ ꯅꯈꯣꯏꯒꯤ ꯌꯨꯝꯁꯥꯁꯤꯡꯒꯤ꯫ ꯑꯗꯨꯗꯒꯤ ꯅꯥꯀꯣꯡ ꯌꯩꯁꯟꯒꯗꯕ ꯈꯣꯟꯖꯦꯜꯗꯨ ꯂꯥꯛꯂꯕ ꯃꯇꯝꯗ, ꯁꯨꯔ ꯈꯣꯡꯉꯛꯀꯗꯕꯗꯨ, ꯅꯨꯃꯤꯠꯇꯨꯗ ꯆꯦꯟꯒꯅꯤ ꯃꯤꯑꯣꯏꯕꯅ ꯃꯥꯒꯤ ꯃꯆꯤꯟ ꯃꯅꯥꯎꯗꯒꯤ꯫ ꯃꯆꯤꯟ ꯃꯅꯥꯎꯗꯩꯁꯨ ꯆꯦꯟꯒꯅꯦꯕ ꯅꯨꯃꯤꯠꯇꯨꯗꯗꯤ꯫ ꯆꯦꯟꯒꯅꯤ ꯍꯥꯏꯗꯤ ꯃꯥ ꯀꯔꯤꯝꯇ ꯂꯩꯔꯝꯕ ꯃꯑꯣꯡꯗ ꯂꯩꯔꯣꯏꯕ, ꯃꯥꯁꯨ ꯃꯁꯥ ꯍꯤꯡꯉ ꯂꯣꯏꯔꯦ꯫ ꯃꯁꯥ ꯍꯤꯡꯉ ꯂꯣꯏꯔꯦ, ꯆꯦꯟꯒꯗꯧꯔꯤꯃꯤ꯫ ꯃꯥꯒꯤ ꯃꯃꯥꯗꯒꯤ ꯑꯃꯁꯨꯡ ꯃꯥꯒꯤ ꯃꯄꯥꯗꯒꯤ꯫ ꯗꯨꯅꯤꯌꯥꯗ ꯈ꯭ꯋꯥꯏꯗꯒꯤ ꯅꯨꯡꯁꯤꯕ ꯄꯣꯠꯁꯤꯡꯗꯣ ꯑꯗꯨ ꯀꯜꯂꯨꯒꯦ ꯍꯥꯏꯔꯨꯅꯨ, ꯃꯥ ꯃꯁꯥ ꯃꯥꯒꯤ ꯅꯨꯄꯤꯗꯒꯤ ꯑꯃꯁꯨꯡ ꯃꯥꯒꯤ ꯃꯆꯥꯁꯤꯡꯗꯒꯤ꯫ ꯑꯩ ꯀꯔꯤꯝꯇ ꯉꯝꯃꯔꯣꯏꯅ ꯆꯦꯟꯗꯧꯔꯤꯃꯤ, ꯏꯁꯥ ꯍꯤꯡꯅꯕ꯫ ꯂꯩꯒꯅꯤ ꯅꯨꯃꯤꯠꯇꯨꯗ ꯃꯈꯣꯏꯒꯤ ꯃꯤꯄꯨꯝ ꯈꯨꯗꯤꯡꯒꯤ ꯁꯤꯟꯖꯥꯡ ꯑꯃ, ꯃꯗꯨꯅ ꯃꯥꯒꯤ ꯃꯇꯤꯛ ꯑꯣꯛꯂꯒꯗꯕ꯫ ꯃꯥꯅ ꯊꯦꯡꯅꯔꯤꯕ ꯂꯥꯟꯐꯝꯗꯣ ꯀꯌꯥꯃꯠꯀꯤ ꯃꯇꯝꯗ, ꯑꯗꯨ ꯊꯦꯡꯅꯔꯤꯕ ꯂꯥꯟꯐꯝꯗꯣ ꯃꯤ ꯑꯇꯣꯞꯄ ꯌꯦꯡꯕꯒꯤ ꯗꯔꯀꯥꯔꯗꯤ ꯍꯥꯏꯔꯨꯅꯨ, ꯃꯁꯥ ꯃꯁꯥꯒꯤ ꯊꯕꯛꯇꯨꯃꯛꯇ ꯉꯝꯃꯣꯏꯕ ꯄꯥꯡꯊꯣꯛꯄ꯫ ꯑꯗꯨꯅꯤ ꯍꯥꯏꯁꯤ, ꯀꯥꯟꯅꯍꯟꯕ ꯉꯝꯃꯣꯏꯕ꯫ ꯃꯁꯥꯒꯤ ꯂꯥꯡꯇꯛꯅꯖꯕꯗ ꯑꯇꯣꯞꯄꯒꯤ ꯋꯥ ꯅꯤꯡꯁꯤꯡꯕꯒꯤ ꯃꯇꯝ ꯂꯩꯔꯣꯏꯕ꯫ ꯉꯝꯃꯣꯏꯕ꯫ ꯃꯥꯏꯊꯣꯡ ꯈꯔꯗꯤ ꯅꯨꯃꯤꯠꯇꯨꯗ ꯂꯪꯒꯅꯤ, ꯅꯣꯛꯆꯗꯨꯅ ꯍꯔꯥꯎꯖꯗꯨꯅ ꯅꯨꯡꯉꯥꯏꯕ ꯄꯥꯎꯗ꯫ ꯃꯥꯏꯊꯣꯡ ꯈꯔꯗꯤ ꯅꯨꯃꯤꯠꯇꯨꯗ ꯎꯐꯨꯜ ꯇꯩꯒꯅꯤ, ꯃꯗꯨꯒꯤ ꯃꯊꯛꯇ ꯀꯨꯞꯁꯟꯒꯅꯤ ꯃꯈꯣꯏꯕꯨ ꯑꯃꯝꯕꯅ꯫ ꯃꯈꯣꯏꯗꯨꯅꯤ ꯃꯥꯏꯗꯨꯗ ꯎꯐꯨꯜ ꯇꯩꯗꯅ ꯂꯥꯛꯀꯅꯦꯕ, ꯑꯋꯥꯕ ꯈꯨꯗꯝ꯫ ꯃꯈꯣꯏꯗꯨꯅꯤ ꯊꯥꯖꯗꯕꯁꯤꯡꯗꯨ, ꯐꯠꯇꯕꯁꯤꯡꯗꯨ, ꯍꯧꯖꯤꯛꯀꯤ ꯃꯝꯒꯗꯧꯔꯕ ꯎꯐꯨꯜ ꯇꯩꯗꯧꯔꯤꯁꯤꯡꯗꯨ꯫ ꯃꯊꯪꯒꯤꯁꯤꯅ ꯑꯠ-ꯇꯛꯋꯤꯔꯅꯤ꯫ ꯅꯨꯃꯤꯠꯄꯨ ꯌꯣꯝꯁꯤꯟꯈ꯭ꯔꯕ ꯃꯇꯝꯗ, ꯌꯣꯝꯁꯤꯟꯕ, ꯇꯛꯃꯤꯔꯒꯤ ꯑꯔꯊꯗ ꯌꯣꯝꯁꯤꯟꯕ, ꯀꯣꯌꯦꯠ ꯌꯦꯠꯄꯁꯨ ꯁꯤꯖꯤꯟꯅꯩ꯫ ꯀꯣꯌꯦꯠꯁꯤ ꯌꯦꯠꯂ ꯌꯣꯝꯁꯤꯜꯂꯤꯗꯅ, ꯃꯆꯦꯠ ꯃꯆꯦꯠ ꯌꯦꯠꯁꯤꯜꯂꯤꯗꯅ, ꯌꯣꯝꯁꯤꯟꯕ, ꯈꯨꯝꯖꯤꯟꯕ, ꯌꯦꯠꯁꯤꯟꯕ ꯍꯥꯏꯕꯅꯤ ꯇꯛꯃꯤꯔꯒꯤ ꯑꯔꯊꯁꯤ꯫ ꯅꯨꯃꯤꯠꯁꯤ ꯀꯣꯌꯦꯠ ꯌꯦꯠꯄꯒꯨꯝ ꯌꯦꯠꯁꯤꯟꯈꯤꯕ, ꯍꯥꯏꯕꯗꯤ ꯑꯁꯃꯥꯟ ꯖꯃꯤꯟꯁꯤ ꯂꯣꯏꯅ ꯌꯦꯠꯁꯤꯟꯗꯅ ꯃꯥꯡꯈꯤꯗꯧꯔꯤꯗꯅ, ꯑꯗꯨꯅ ꯅꯨꯃꯤꯠꯁꯤꯁꯨ ꯃꯉꯥꯜ ꯂꯩꯔꯣꯏ, ꯁꯨꯝ ꯌꯦꯠꯁꯤꯟꯗꯧ ꯃꯥꯟꯒꯅꯦꯕ꯫ ꯌꯦꯠꯁꯤꯟꯗꯅ ꯈꯨꯝꯖꯤꯟꯈꯤꯕ ꯑꯗꯨ ꯃꯥꯟꯒꯅꯦꯕ꯫ ꯑꯗꯨꯒꯤ ꯅꯨꯃꯤꯠꯇꯨ ꯂꯥꯛꯑꯕ ꯃꯇꯝꯗ꯫ ꯊꯋꯥꯟꯃꯤꯆꯥꯛꯅ ꯅꯝꯊꯔꯛꯂꯕ ꯃꯇꯝꯗ, ꯆꯤꯡꯖꯥꯎꯁꯤꯡꯕꯨ ꯆꯠꯍꯟꯈ꯭ꯔꯕ ꯃꯇꯝꯗ, ꯊꯥ ꯁꯨꯔꯕ ꯎꯠ ꯑꯃꯣꯝꯁꯤꯡꯕꯨ ꯊꯧꯁꯥꯕꯤꯔꯛꯇ꯭ꯔꯕ ꯃꯇꯝꯗ, ꯃꯇꯝꯗꯨꯗꯗꯤ ꯔꯁꯨꯜꯒꯤ ꯃꯇꯝꯗꯁꯨ ꯍꯧꯖꯤꯛꯁꯨ ꯎꯠ ꯂꯣꯏꯕ ꯀꯥꯡꯕꯨꯒꯤ ꯎꯠꯀꯤ ꯒꯔꯕ ꯂꯩꯔꯛꯄꯁꯤ, ꯁꯟ ꯂꯣꯏꯕ ꯀꯥꯡꯕꯨꯁꯨ ꯆꯦꯛꯁꯤꯟꯗ꯭ꯔꯅꯦ? ꯄꯣꯛꯀꯗꯧꯔꯤꯃꯦꯅ꯫ ꯃꯇꯝꯗꯨꯗꯗꯤ ꯃꯒꯨꯟ ꯍꯦꯟꯅ ꯂꯩꯔꯝꯃꯤꯃꯤ꯫ ꯑꯗꯨꯏꯗꯣ ꯑꯜꯂꯥꯍꯅ ꯄꯜꯂꯤꯁꯤ꯫ ꯑꯗꯨꯕꯨ ꯊꯧꯁꯥꯔꯛꯑꯣꯏꯕ ꯅꯨꯃꯤꯠꯇꯨ꯫ ꯂꯝꯂꯛꯀꯤ ꯁꯥꯁꯤꯡꯕꯨ ꯈꯣꯝꯖꯤꯜꯂꯛꯂꯕ ꯃꯇꯝꯗ꯫ ꯂꯝꯂꯛꯀꯤ ꯁꯥꯒꯤ ꯁꯥ ꯀꯩ ꯃꯤ ꯆꯥꯕ, ꯃꯤ ꯒꯨꯝꯕꯗ ꯑꯦꯇꯦꯛ ꯇꯧꯕ ꯄꯣꯠꯁꯤꯡꯁꯦ ꯂꯣꯏꯅ ꯄꯨꯜꯂꯛꯄ ꯃꯇꯝ꯫ ꯀꯔꯤꯝꯇ ꯑꯗꯨ ꯃꯇꯝꯗ ꯀꯩ ꯂꯥꯛꯑꯦꯅꯁꯨ ꯀꯤꯔꯣꯏꯗꯕ ꯃꯇꯝ꯫ ꯀꯤꯗꯧꯔꯁꯨ ꯍꯧꯖꯤꯛ ꯑꯜꯂꯥꯍꯒꯤ ꯍꯨꯀꯨꯝꯗꯨ ꯆꯠꯈꯤꯒꯗꯕ꯫ ꯀꯩꯁꯤ ꯆꯥꯅꯤ ꯈꯔ꯫ ꯁꯃꯨꯗ꯭ꯔꯁꯤꯡꯅ ꯀꯥꯝꯈꯠꯂꯛꯂꯕ ꯃꯇꯝꯗ, ꯃꯥꯟꯅ ꯃꯥꯟꯅꯕ ꯊꯋꯥꯏꯁꯤꯡꯕꯨ ꯄꯨꯟꯁꯤꯜꯍꯜꯂꯕ ꯃꯇꯝꯗ, ꯍꯤꯡꯅ ꯐꯨꯝꯈꯤꯕ ꯅꯨꯄꯤ ꯃꯆꯥꯗ ꯍꯪꯂꯛꯂꯕ ꯃꯇꯝꯗ꯫ ꯃꯥꯟꯅ ꯃꯥꯟꯅꯕ ꯊꯋꯥꯏꯕꯨ ꯄꯨꯟꯁꯤꯜꯂꯛꯄ ꯍꯥꯏꯗꯤ ꯅꯪꯒꯤ ꯊꯋꯥꯏꯁꯤ ꯂꯩꯔꯦ, ꯅꯪꯒꯤ ꯊꯋꯥꯏꯁꯤꯅꯦꯅ ꯑꯜꯂꯥꯍꯅ ꯍꯥꯞꯄ, ꯃꯥꯏ ꯃꯥꯏ ꯇꯣꯉꯥꯟ ꯇꯣꯉꯥꯟ꯫ ꯊꯋꯥꯏꯁꯤ ꯃꯌꯥꯝꯗꯣ ꯃꯥꯟꯅꯔꯣꯏꯗꯧꯔꯤꯃꯦꯕ꯫ ꯊꯋꯥꯏꯗꯤ ꯄꯣꯠ ꯀ꯭ꯋꯥꯂꯤꯇꯤ ꯑꯝꯇ ꯑꯣꯏꯔꯣꯏꯗꯧꯔꯤꯃꯦ ꯑꯣꯏꯕꯁꯨ꯫ ꯃꯥꯏ ꯃꯥꯒꯤ ꯆꯥꯅꯕ ꯊꯋꯥꯏꯗꯣ, ꯑꯗꯨꯒꯤꯗꯨ ꯍꯥꯞꯆꯤꯜꯂꯛꯑꯕ ꯃꯇꯝꯗ, ꯍꯥꯏꯗꯤ ꯍꯤꯡꯒꯠꯍꯜꯂꯛꯄ ꯃꯇꯝꯗꯨꯒꯤꯅꯤ ꯍꯥꯏꯁꯦ꯫ ꯍꯤꯡꯅ ꯐꯨꯝꯈꯤꯕ ꯅꯨꯄꯤ ꯃꯆꯥꯗ ꯍꯪꯂꯛꯂꯕ ꯃꯇꯝꯗ, ꯅꯨꯄꯤ ꯄꯣꯛꯄ ꯍꯥꯏꯕ ꯀꯌꯥꯃꯠ ꯑꯣꯏꯔꯝꯗꯥꯏꯁꯤꯗ ꯍꯤꯡꯅ ꯐꯨꯝꯈꯤꯕꯗꯨ꯫ ꯀꯌꯥꯃꯠ ꯑꯣꯏꯕ ꯃꯇꯝꯁꯦ, ꯃꯥꯏꯅ ꯀꯌꯥꯃꯠ ꯑꯣꯏꯔ ꯃꯇꯨꯡꯗꯁꯨ ꯍꯪꯒꯗꯧꯔꯤꯕ ꯃꯌꯥꯝꯗꯨꯁꯨ ꯑꯗꯨꯁꯨ ꯄꯜꯂꯦꯕ ꯁꯤꯗ꯫ "ꯋꯥꯏꯖꯜ ꯃꯧꯎꯗꯇꯨ ꯁꯨꯏꯂꯠ"꯫ ꯍꯤꯡꯅ ꯐꯨꯝꯈ꯭ꯔꯕ ꯅꯨꯄꯤ ꯃꯆꯥ ꯍꯥꯏꯗꯤ ꯕꯥꯂꯤꯛ ꯐꯥꯗ꯭ꯔꯤꯕ, ꯆꯥꯎꯗ꯭ꯔꯤꯕ ꯅꯨꯄꯤ ꯃꯆꯥꯁꯤꯡꯗꯨ ꯄꯣꯛꯄꯗ ꯉꯥꯏꯔꯒ ꯑꯣꯏꯔꯁꯨ, ꯄꯣꯛꯄ ꯀꯨꯏꯔꯒ ꯑꯣꯏꯔꯁꯨ, ꯑꯗꯨ ꯅꯨꯄꯤ ꯃꯆꯥꯗꯨ ꯐꯨꯝꯖꯤꯟꯈꯤꯕ ꯃꯤꯗꯣ, ꯅꯨꯄꯤ ꯃꯆꯥꯗꯣ, ꯑꯗꯨꯗꯨꯗ ꯍꯪꯗꯣꯏ, ꯁꯋꯥꯜ ꯇꯧꯗꯣꯏ꯫ ꯀꯔꯤ ꯃꯔꯥꯜꯒꯤ ꯃꯥꯕꯨ ꯍꯥꯠꯄꯤꯈꯤꯕꯅꯣ ꯍꯥꯏꯅ꯫ ꯃꯉꯣꯟꯗ ꯍꯪꯗꯧꯁꯤ, ꯅꯪꯕꯨ ꯍꯥꯠꯇꯣꯛꯈ꯭ꯔꯤꯁꯤ ꯅꯄꯥ ꯅꯃꯥꯅ ꯅꯠꯇ꯭ꯔꯒ ꯅꯆꯤꯟ ꯅꯅꯥꯎꯅ ꯅꯪꯕꯨ ꯐꯨꯝꯃꯛꯏꯁꯦ, ꯐꯨꯝꯗꯅ ꯍꯥꯠꯇꯣꯛꯈ꯭ꯔꯤꯁꯤ ꯀꯔꯤꯒꯤꯅꯣꯅꯦ? ꯑꯣꯟꯊꯣꯛꯇꯅ ꯁꯣꯝꯗꯤ ꯑꯃꯗꯨ ꯁꯥꯎꯗꯅ ꯅꯥꯀꯟ ꯑꯉꯥꯡꯗ ꯍꯪꯒꯦ ꯇꯧꯔꯤ꯫ ꯑꯃꯗꯨ ꯁꯥꯎꯗꯅ ꯂꯩꯊꯣꯛꯈ꯭ꯔꯅꯤ ꯑꯃꯗꯨꯗꯤ꯫ "ꯀꯅꯥ ꯐꯨꯔꯛꯏ? ꯀꯅꯥ ꯐꯨꯔꯛꯏ ꯅꯪ?" ꯇꯧꯔꯤꯁꯦ꯫ ꯍꯪꯕꯗꯨ ꯑꯩꯈꯣꯏꯅ꯫ ꯃꯄꯥ ꯃꯥꯅ ꯍꯪꯗ꯭ꯔꯣ? ꯀꯞꯄ ꯀꯥꯟꯗ ꯑꯉꯥꯡꯁꯤꯗ, "ꯅꯪꯕꯨ ꯀꯅꯥꯅ ꯐꯨꯏꯌꯦꯅ?" ꯑꯗꯨꯒꯤ ꯃꯑꯣꯡꯗ ꯍꯪꯉꯛꯀꯅꯤ꯫ ꯃꯥꯕꯨ ꯆꯩꯕꯒꯤ ꯅꯠꯇꯦꯕ, ꯅꯨꯡꯁꯤꯗꯅ ꯍꯪꯉꯛꯀꯗꯧꯔꯤꯕ ꯑꯉꯥꯡꯗꯨꯗ꯫ ꯈꯪꯅ ꯈꯪꯅ ꯍꯪꯉꯛꯏꯁꯤ꯫ ꯃꯥꯁꯨ ꯇꯥꯅꯕ, ꯑꯃꯁꯨ ꯇꯥꯅꯕ꯫ ꯁꯤꯒꯤꯁꯤ ꯀꯔꯤ ꯑꯥꯗ ꯇꯧꯔꯨꯕꯗ ꯍꯥꯟꯅ ꯇꯧꯔꯝꯕꯅꯤ꯫ ꯑꯔꯕꯇ ꯃꯤ ꯈꯔꯇ ꯂꯣꯏꯅ ꯑꯄꯨꯟꯕ ꯅꯠꯇ꯭ꯔꯁꯨ ꯑꯌꯥꯝꯕꯅ ꯇꯧꯔꯝꯃꯦꯕ꯫ ꯅꯨꯄꯤ ꯄꯣꯛꯄꯁꯤꯗꯤ ꯀꯥꯟꯅꯗꯦ, ꯑꯗꯨꯅ ꯅꯨꯄꯤꯁꯤ ꯃꯒꯨꯟ ꯂꯩꯍꯜꯂꯝꯗꯦꯕ꯫ ꯂꯥꯟ ꯆꯠꯄꯁꯨ ꯉꯝꯗꯕ, ꯇꯥꯟꯁꯤꯜꯂꯒ ꯃꯥ ꯑꯩꯈꯣꯏ ꯊꯥꯛꯄ ꯉꯝꯕꯗꯨꯁꯨ ꯅꯠꯇꯕ, ꯏꯃꯨꯡꯁꯤꯕꯨ ꯊꯥꯛꯄ ꯉꯝꯕꯗꯨꯁꯨ ꯅꯠꯇꯕ, ꯀꯔꯤ ꯀꯥꯟꯅꯩ ꯁꯤꯁꯤ ꯇꯧꯔꯒ ꯑꯗꯨ ꯈꯜꯂꯒ ꯐꯨꯝꯈꯤꯕ ꯀꯌꯥ ꯌꯥꯎꯈꯤ ꯍꯤꯡꯅ ꯍꯤꯡꯅ꯫ ꯑꯏꯕ ꯂꯃꯥꯏꯁꯤꯡ ꯍꯥꯡꯗꯣꯔꯛꯂꯕ ꯃꯇꯝꯗ, ꯃꯈꯣꯏ ꯍꯤꯁꯥꯕ ꯀꯤꯇꯥꯕꯀꯤ ꯃꯤꯁꯤꯡꯅ ꯇꯧꯈꯤꯕ ꯊꯕꯛꯀꯤ ꯆꯦꯖꯟꯗꯨ꯫ ꯍꯤꯡꯅ ꯐꯨꯝꯕ ꯍꯥꯏꯕꯁꯤꯗꯅꯦ, ꯍꯤꯡꯅ ꯐꯨꯝꯕꯇ ꯅꯠꯇꯅ ꯅꯨꯄꯤꯁꯤꯕꯨ ꯇꯥꯊꯤꯅ ꯇꯧꯕꯒꯤꯁꯨ ꯈꯔ ꯋꯥꯔꯤ ꯑꯃ ꯌꯥꯎꯔꯤꯁꯦ꯫ ꯅꯨꯄꯤ ꯍꯥꯏꯕ ꯖꯥꯇꯤꯁꯤ ꯍꯟꯊꯅ ꯌꯦꯡꯉꯤꯗꯅ ꯗꯨꯅꯤꯌꯥꯅ꯫ ꯑꯗꯨꯒꯤꯗꯨ ꯌꯦꯡꯕ, ꯁꯤꯁꯨ ꯐꯨꯝꯖꯤꯟꯕꯒ ꯆꯞ ꯃꯥꯟꯅꯩ꯫ ꯅꯠꯇ꯭ꯔꯒ ꯃꯉꯣꯟꯗ ꯇꯥꯂꯤꯝ ꯄꯤꯗꯕ, ꯁꯤꯁꯨ ꯐꯨꯝꯕꯒꯨꯝꯕꯅꯦꯕ ꯁꯤꯁꯨ꯫ ꯂꯥꯏꯔꯤꯛ ꯇꯝꯍꯟꯗꯕ ꯍꯥꯏꯔꯣꯅꯦ꯫ ꯁꯤꯁꯨ ꯐꯨꯝꯕꯒꯨꯝꯕꯅꯦꯕ ꯁꯤꯁꯨ꯫ ꯃꯥꯅꯦ, ꯑꯗꯨ ꯆꯞ ꯃꯥꯟꯅꯩ꯫ ꯑꯁꯃꯥꯟꯕꯨ ꯃꯎꯟ ꯈꯣꯛꯇꯣꯛꯄꯤꯔꯕ ꯃꯇꯝꯗ, ꯃꯩꯀꯣꯜꯗꯨ ꯃꯩ ꯊꯥꯒꯠꯂꯛꯂꯕ ꯃꯇꯝꯗ, ꯑꯃꯁꯨꯡ ꯖꯟꯅꯠꯇꯨ ꯅꯛꯅ ꯄꯨꯁꯤꯜꯂꯛꯂꯕ ꯃꯇꯝꯗ, ꯈꯪꯒꯅꯤ ꯃꯇꯝꯗꯨꯗ ꯊꯋꯥꯏ ꯑꯃꯅ ꯃꯥꯅ ꯀꯔꯤ ꯄꯨꯔꯛꯂꯤꯕꯒꯦ ꯍꯥꯏꯕꯗꯨ꯫ ꯑꯗꯨꯅ ꯀꯌꯥꯃꯠ ꯍꯥꯏꯁꯤꯅ ꯍꯣꯔꯦꯟ ꯀꯌꯥꯃꯠ ꯀꯩꯗꯧꯉꯩ ꯀꯩꯗꯧꯉꯩ ꯍꯥꯏꯁꯦ ꯑꯗꯨꯝ ꯂꯣꯏꯅ ꯑꯣꯏꯔꯛꯀꯗꯧꯔꯤꯃꯤ꯫ ꯑꯗꯨ ꯑꯣꯏꯔ ꯃꯇꯝꯗꯗꯤ ꯑꯩꯈꯣꯏ ꯆꯦꯟꯕ ꯉꯝꯒꯗꯕ ꯅꯠꯇ꯭ꯔꯦ꯫ ꯃꯥꯅ ꯇꯧꯔꯤꯕꯗꯨ ꯃꯃꯥꯡꯗ ꯂꯣꯏꯅ ꯎꯔꯗꯕꯅꯦ꯫ ꯅꯠꯇꯦ, ꯑꯩꯅ ꯋꯥꯁꯛꯂꯤ, ꯍꯟꯗꯣꯛꯈꯤꯕ, ꯑꯜꯂꯥꯅꯅꯤ ꯋꯥꯁꯛꯏꯁꯤ, ꯍꯟꯗꯣꯛꯈꯤꯕ ꯒ꯭ꯔꯍꯁꯤꯡ ꯄꯟꯗꯨꯅ, ꯆꯦꯜꯂꯤꯕ ꯑꯗꯨꯒ ꯂꯣꯠꯈ꯭ꯔꯤꯕ, ꯑꯗꯨ ꯂꯣꯏ ꯄꯜꯂꯒꯅꯤ ꯋꯥꯁꯛꯏꯁꯤ꯫ ꯑꯗꯨꯒ ꯑꯍꯤꯡ ꯄꯟꯗꯨꯅ ꯃꯗꯨꯅ ꯆꯠꯈ꯭ꯔꯤꯕ, ꯃꯥꯡꯈ꯭ꯔꯤꯕ꯫ ꯀꯔꯤꯅꯣ ꯃꯥꯡꯈ꯭ꯔꯤꯗꯣ? ꯑꯍꯤꯡꯗꯨ, ꯑꯃꯝꯕꯗꯨ꯫ ꯅꯠꯇꯦ, ꯃꯊꯛꯇ ꯍꯥꯏꯁꯦ ꯑꯃꯨꯛꯀ ꯍꯜꯂꯛꯑꯣ, فلا أقسمꯗꯨ ꯍꯜꯂꯛꯑꯣ꯫ ꯑꯩ ꯅꯠꯇꯦ, ꯑꯩꯅ ꯋꯥꯁꯛꯂꯤ ꯍꯟꯗꯣꯛꯈꯤꯕ ꯒ꯭ꯔꯍꯁꯤꯡ ꯄꯟꯗꯨꯅ꯫ ꯒ꯭ꯔꯍꯗꯨ ꯁꯤꯗ ꯌꯥꯎꯕ ꯅꯠꯇꯦꯕ꯫ ꯈꯨꯟꯅꯁꯗꯤ ꯍꯟꯗꯣꯛꯈꯤꯕ ꯍꯥꯏꯅ ꯇꯥꯍꯟꯕꯅꯦꯕ꯫ ꯆꯦꯜꯂꯤꯕ ꯑꯗꯨꯒ ꯂꯣꯠꯈ꯭ꯔꯤꯕ꯫ ꯑꯗꯨꯒ ꯑꯍꯤꯡ ꯃꯗꯨꯅ ꯆꯠꯈ꯭ꯔꯤꯕ꯫ ꯑꯃꯁꯨꯡ ꯅꯣꯡꯉꯥꯜꯂꯛꯄꯅ ꯃꯗꯨꯅ ꯁꯣꯔ ꯍꯣꯜꯂꯛꯄꯗ꯫ ꯅꯣꯡꯉꯥꯜꯂꯛꯄ, ꯅꯨꯃꯤꯠ ꯇꯥꯔꯛꯄꯁꯦ, ꯂꯣꯠꯈꯤꯕ, ꯑꯗꯒꯤ ꯁꯣꯔ ꯍꯣꯜꯂꯛꯄ ꯍꯥꯏꯅ ꯄ꯭ꯔꯃꯥꯟ ꯄꯤꯕ ꯋꯥꯅꯤ꯫ ꯁꯤꯒꯤꯁꯤ, ꯁꯤꯒꯤ ꯍꯥꯏꯔꯤꯕ ꯄꯨꯝꯅꯃꯛ ꯅꯨꯃꯤꯠ ꯊꯥꯒꯤ ꯍꯤꯁꯇ꯭ꯔꯤꯁꯦ, ꯃꯁꯤꯁꯤꯅ ꯁꯥꯈꯤ ꯑꯣꯏꯔꯁꯅꯨ ꯍꯥꯏꯅ ꯑꯜꯂꯥꯍ إنه ꯇꯁꯦꯡꯅꯃꯛ ꯃꯁꯤ ꯋꯥꯍꯩꯅꯤ, ꯆꯤꯡꯂꯦꯝꯂꯕ ꯄꯥꯎꯕꯨꯕ ꯑꯃꯒꯤ꯫ ꯀꯁꯝ ꯆꯥꯈ꯭ꯔꯤꯗꯨ꯫ ꯀꯁꯝ ꯃꯌꯥꯝ, ꯄꯣꯠ ꯃꯌꯥꯝꯒꯤ ꯆꯥꯈ꯭ꯔꯤꯗꯨ ꯃꯊꯛꯇ꯫ ꯑꯗꯨ ꯀꯁꯝꯗꯨ ꯆꯦꯛꯁꯤꯜꯂꯕꯅꯤ꯫ ꯑꯥꯌꯥꯠꯁꯦ, ꯀꯨꯔꯥꯟꯁꯦ꯫ ꯑꯗꯨ ꯑꯜꯂꯥꯍꯅ ꯍꯧꯖꯤꯛ ꯄꯜꯂꯤ꯫ ꯍꯥꯏꯔꯛꯏꯁꯦ꯫ ꯇꯁꯦꯡꯅꯃꯛ ꯃꯁꯤꯁꯦ ꯑꯩꯈꯣꯏꯅ ꯇꯔꯥꯏ ꯇꯔꯥꯏ ꯂꯧꯔꯤꯗꯣ ꯌꯥꯝꯅ ꯆꯤꯡ ꯂꯦꯝꯂꯕ ꯐꯔꯤꯁꯇꯥ, ꯔꯁꯨꯜ ꯑꯁꯤ ꯐꯔꯤꯁꯇꯥꯕꯨꯅꯦꯕ ꯁꯤꯗ꯫ ꯔꯁꯨꯜꯃꯛ ꯂꯧꯔꯁꯨ ꯌꯥꯏ, ꯔꯁꯨꯜꯗꯨꯒꯤ ꯀꯧꯜꯗ ꯃꯆꯤꯟꯗ ꯊꯣꯛꯀꯗꯧꯔꯤꯕꯅꯤꯗꯅ꯫ ꯑꯗꯨꯁꯨ ꯂꯧꯔꯁꯨ ꯌꯥꯏ, ꯌꯥꯕꯗꯤ ꯑꯗꯨ ꯃꯐꯝꯗ ꯄꯜꯂꯤꯁꯤ ꯐꯔꯤꯁꯇꯥꯅꯦꯕ꯫ ꯐꯔꯤꯁꯇꯥꯗꯨ ꯏꯆꯝ ꯆꯝꯕ ꯐꯔꯤꯁꯇꯥ ꯅꯠꯇꯦꯕ, ꯖꯤꯕ꯭ꯔꯤꯜꯁꯤ꯫ ꯑꯗꯨꯒꯤꯗꯨꯒꯤ ꯋꯥꯅꯦꯕ ꯁꯤꯁꯤ, ꯃꯥꯅ ꯄꯨꯔꯛꯄ ꯄꯥꯎꯅꯦꯕ꯫ ꯀꯔꯤꯝꯇ ꯃꯔꯛꯇ ꯑꯁꯣꯏ ꯑꯉꯥꯝ ꯌꯥꯎꯍꯟꯈꯤꯗ꯭ꯔꯕ, ꯀꯅꯥꯒꯨꯝꯕ ꯑꯃꯅ ꯃꯗꯨ ꯄꯥꯎꯗꯣ ꯑꯃꯛꯄ ꯂꯝꯕꯤꯗ ꯊꯝꯕ ꯉꯝꯈꯤꯗ꯭ꯔꯕ, ꯑꯃꯛꯄ ꯍꯥꯞꯆꯤꯟꯕ ꯉꯝꯈꯤꯗ꯭ꯔꯕ, ꯉꯝꯗ꯭ꯔꯕ, ꯑꯗꯨꯒꯨꯝꯕ ꯄꯨꯛꯆꯦꯜ ꯆꯥꯎꯔꯕ ꯐꯔꯤꯁꯇꯥ ꯑꯃꯅ ꯄꯨꯔꯛꯄꯅꯦꯕ ꯀꯨꯔꯥꯟꯁꯦ꯫ ꯁꯛꯇꯤ ꯂꯩꯔꯕ ꯐꯝꯕꯥꯜꯒꯤ ꯃꯄꯨꯒꯤ ꯃꯅꯥꯛꯇ ꯃꯐꯝ ꯆꯦꯠꯂꯕ꯫ ꯃꯅꯥꯛꯇ ꯌꯥꯝꯅ ꯑꯜꯂꯥꯍꯒꯤ ꯃꯅꯥꯛ ꯅꯛꯄ ꯑꯜꯂꯥꯍꯒꯤ ꯕꯟꯗꯥ ꯑꯃꯅꯦ꯫ ꯂꯥꯏ ꯃꯅꯥꯛ ꯅꯛꯑꯗꯤ ꯃꯒꯨꯟ ꯂꯩꯔꯕ ꯅꯠꯇ꯭ꯔꯣ? ꯃꯥꯒꯤ ꯋꯥ ꯆꯠꯂꯤꯕ ꯃꯐꯝꯗꯨꯗ ꯊꯥꯖꯅꯤꯡꯉꯥꯏ ꯑꯣꯏꯔꯤꯕ꯫ ꯃꯥꯒꯤ ꯋꯥ ꯆꯠꯂꯤꯕ ꯍꯥꯏꯗꯤ ꯃꯥꯅ ꯈꯟꯅ ꯇꯥꯟꯅꯕꯗ ꯃꯂꯥꯏ ꯑꯜꯂꯥꯍꯗ ꯈꯟꯅꯔꯤꯕ ꯐꯔꯤꯁꯇꯥ ꯃꯈꯩ, ꯑꯗꯨ ꯑꯜꯂꯥꯍꯒꯤ ꯍꯨꯀꯨꯝꯗꯤ ꯈꯟꯅꯔꯤꯅꯦꯕ꯫ ꯑꯗꯨ ꯃꯥꯒꯤ ꯋꯥ ꯆꯠꯂꯦꯕ꯫ ꯅꯠꯇꯦ, ꯅꯈꯣꯏꯒꯤ ꯃꯔꯨꯞꯇꯨ ꯔꯁꯨꯜꯗꯨ ꯑꯉꯥꯎꯕ꯫ ꯁꯤꯒꯤ ꯄꯥꯎꯁꯤ ꯍꯥꯏꯔꯤꯕ ꯃꯤꯗꯣ, ꯑꯥꯌꯥꯠꯁꯤ ꯌꯧꯍꯜꯂꯤꯕ ꯔꯁꯨꯜꯗꯣ, ꯑꯉꯥꯎꯕ ꯅꯠꯇꯦꯕ꯫ ꯁꯤꯗꯅꯤ ꯀꯁꯝ ꯆꯥꯔꯤꯁꯤꯡꯁꯦ꯫ ꯁꯤꯗꯅꯤ ꯀꯁꯝ ꯆꯥꯔꯤꯁꯦ꯫ ꯆꯥꯔꯤ ꯃꯌꯥꯝꯁꯦ꯫ ꯑꯗꯨꯝꯕ ꯀꯨꯔꯥꯟꯗꯨ, ꯑꯗꯨꯝꯕ ꯀꯨꯔꯥꯟꯗꯨ, ꯑꯗꯨꯝꯕ ꯔꯁꯨꯜꯗꯨ ꯑꯉꯥꯎꯕ ꯅꯠꯇꯦ꯫ ꯁꯣꯏꯗꯅ ꯃꯥꯅ ꯎꯈꯤꯕꯅꯤ ꯃꯥꯕꯨ, ꯖꯤꯕ꯭ꯔꯤꯜꯕꯨ, ꯁꯦꯡꯂꯕ ꯑꯇꯤꯌꯥ ꯃꯈꯣꯡꯗ꯫ ꯃꯥꯅ ꯁꯦꯡꯅ ꯎꯈꯤꯕꯅꯦꯕ ꯖꯤꯕ꯭ꯔꯤꯜꯗꯨ꯫ ꯔꯥꯍꯨꯁꯦ ꯃꯊꯛꯇ ꯑꯜꯂꯥ ꯌꯥꯎꯈꯤꯕ꯭ꯔꯅꯦ? ꯑꯜꯂꯥ ꯄꯟꯈꯤꯕ꯭ꯔꯥ ꯍꯥꯏꯕ ꯃꯊꯛꯇ? ꯄꯟꯗꯦ, ꯄꯟꯗꯦꯕ꯫ ꯄꯟꯗꯦ꯫ ꯑꯗꯨ ꯃꯥꯅ ꯎꯈꯤꯕꯗꯨ ꯑꯜꯂꯥ ꯅꯠꯇꯦ꯫ ꯖꯤꯕ꯭ꯔꯤꯜꯅꯦꯕ꯫ ꯀꯅꯥꯅꯣ? ꯖꯤꯕ꯭ꯔꯤꯜ꯫ ꯖꯤꯕ꯭ꯔꯤꯜ꯫ ꯖꯤ ꯀꯣꯗ ꯔꯁꯨꯂꯤꯟ ꯀꯔꯤꯝ ꯌꯥꯎꯈ꯭ꯔꯤꯁꯤ꯫ ꯁꯤꯗꯅꯦꯕ ꯍꯥꯏꯔꯤꯁꯤ꯫ ꯃꯥꯅ ꯖꯤꯕ꯭ꯔꯤꯜ ꯎꯕꯁꯦ ꯐꯖꯅ ꯃꯥꯅ ꯎꯈꯤꯑꯕ꯫ ꯎꯐꯨꯀꯤꯜ ꯃꯨꯕꯤꯟ꯫ ꯇꯁꯦꯡ ꯇꯁꯦꯡꯂꯕ ꯎꯐꯨꯛꯇ꯫ ꯎꯐꯨꯛ ꯍꯥꯏꯗꯤ ꯑꯁꯃꯥꯟ ꯃꯈꯣꯡ ꯍꯥꯏꯔꯣꯅꯦ꯫ ꯑꯁꯃꯥꯟ ꯃꯈꯣꯡ꯫ ꯑꯔꯣꯟꯕꯒꯤ ꯋꯥꯗꯨ ꯃꯥꯅ ꯂꯤꯛꯁꯟꯕ ꯅꯠꯇꯦ꯫ ꯔꯁꯨꯜꯗꯨꯅ ꯂꯤꯛꯁꯤꯟꯗ꯭ꯔꯦꯕ꯫ ꯍꯥꯏꯗꯣꯛꯄꯗꯅꯦ, ꯍꯧꯖꯤꯛ ꯄꯨꯔꯛꯏꯕ ꯄꯥꯎꯁꯤ ꯑꯩꯈꯣꯏ ꯔꯁꯨꯜꯅ ꯑꯩꯈꯣꯏꯗ ꯁꯤꯟꯅꯔꯝꯕꯗ ꯂꯤꯛꯁꯟꯗ꯭ꯔꯦ꯫ ꯐꯣꯡꯅ ꯐꯣꯡꯅ ꯂꯣꯏꯅ ꯁꯦꯡꯅ ꯍꯥꯏꯗꯣꯛꯑꯝꯃꯦ꯫ ꯑꯗꯨ ꯑꯩꯈꯣꯏꯗꯤ ꯀꯥꯡꯕꯨ ꯈꯔꯁꯤ ꯂꯧꯔꯗꯤ ꯒꯥꯏꯕꯀꯤ ꯋꯥ ꯂꯣꯏꯅ ꯈꯪꯉꯦ, ꯑꯥꯂꯤꯃꯨꯜ ꯒꯥꯏꯕ, ꯃꯥꯁꯨ ꯑꯥꯂꯤꯃꯨꯜ ꯒꯥꯏꯕ ꯍꯥꯏ꯫ ꯒꯥꯏꯕ ꯄꯨꯝꯅꯃꯛꯁꯤ ꯂꯣꯏꯅ ꯈꯪꯉꯦ꯫ ꯑꯜꯂꯥꯍꯅ ꯍꯥꯏꯕ ꯃꯈꯣꯏꯗꯣ ꯂꯣꯏꯅ꯫ ꯂꯤꯛꯇꯦ ꯍꯥꯏꯁꯤꯒꯤ, ꯂꯤꯛꯇꯦ ꯍꯥꯏꯔꯗꯤ ꯒꯥꯏꯕꯇꯨ ꯂꯣꯏꯅ ꯈꯪꯉꯦ, ꯑꯗꯨꯝ ꯂꯤꯛꯇꯦ꯫ ꯑꯗꯨꯅ ꯑꯥꯂꯤꯃꯨꯜ ꯒꯥꯏꯕ ꯍꯥꯏꯕ ꯌꯥꯏ ꯍꯥꯏꯅ꯫ ꯑꯗꯨ ꯀꯩ ꯊꯧꯑꯣꯏꯅ ꯑꯁꯔꯐ ꯑꯂꯤ ꯊꯥꯟꯕꯤꯗꯣ ꯀꯔꯤ ꯌꯦꯠꯅꯔꯝꯃꯤ? ꯀꯥꯏ ꯁꯤꯒꯤ ꯑꯥꯔꯊꯁꯤꯗꯤ ꯁꯤꯗꯤ ꯀꯨꯔꯥꯟꯁꯦ ꯃꯥꯅ ꯍꯥꯏꯗꯣꯛꯄ, ꯑꯜꯂꯥꯍꯅ ꯍꯥꯏꯔꯛꯄ ꯃꯣꯏ ꯂꯣꯏꯅ ꯍꯥꯏꯗꯣꯛꯏ, ꯑꯝꯇ ꯂꯤꯛꯁꯤꯟꯗꯦ ꯍꯥꯏ꯫ ꯀꯨꯔꯥꯟꯁꯤꯅ ꯃꯄꯨꯡ ꯐꯥꯔꯦ ꯍꯥꯏꯒꯨꯝꯕꯅꯤ ꯁꯤ꯫ ꯀꯨꯔꯥꯟꯁꯤꯅꯅꯦ ꯏꯁꯂꯥꯝꯁꯤ ꯃꯄꯨꯡ ꯐꯥꯔꯦꯕ, ꯑꯜꯂꯥꯍꯒꯤ ꯍꯨꯀꯨꯝꯁꯦ꯫ ꯁꯤꯗ ꯑꯩꯈꯣꯏꯅ ꯑꯇꯣꯞꯄ ꯊꯤꯅꯕꯒꯤ ꯃꯊꯧ ꯂꯩꯇ꯭ꯔꯦ ꯍꯥꯏꯔꯤ꯫ ꯃꯥꯅ ꯊꯥꯗꯣꯛꯑꯝꯗ꯭ꯔꯦꯕ, ꯍꯥꯏꯒꯗꯕ ꯂꯣꯏꯅ ꯍꯥꯏꯔꯝꯃꯦ꯫ ꯂꯣꯏꯅ ꯍꯥꯏꯔꯝꯃꯦ꯫ ꯀꯨꯔꯥꯟꯁꯤꯗ ꯌꯥꯎꯔꯝꯃꯦ꯫ ꯀꯨꯔꯥꯟꯁꯤꯗ ꯌꯥꯎꯔꯦ꯫ ꯌꯥꯎꯔꯦ꯫ ꯀꯔꯤꯒꯨꯝꯕ ꯑꯝꯇ ꯆꯤꯠꯊꯗ꯭ꯔꯦꯕ ꯔꯁꯨꯜꯅ ꯍꯥꯏꯕꯗꯣ꯫ ꯑꯜꯂꯥꯍꯅ ꯍꯥꯏꯔꯛꯄ ꯃꯈꯣꯏꯗꯣ ꯂꯣꯏꯅ ꯌꯧꯍꯟꯈ꯭ꯔꯦ꯫ ꯑꯗꯨꯒ ꯅꯠꯇꯦ, ꯃꯁꯤ ꯏꯟꯊꯣꯛꯈ꯭ꯔꯕ ꯁꯩꯇꯥꯟꯒꯤ ꯋꯥꯍꯩꯁꯨ꯫ ꯑꯗꯨꯅ ꯀꯗꯣꯝꯗꯅꯣ ꯅꯈꯣꯏꯅ ꯆꯠꯂꯤꯕꯗꯨ? ꯁꯩꯇꯥꯟꯅ ꯐꯥꯖꯤꯜꯂꯒ ꯍꯥꯏꯌꯣ ꯍꯥꯏꯍꯜꯂꯤꯃꯦꯅ ꯑꯩꯈꯣꯏꯅ ꯕꯗꯅꯥꯝ ꯇꯧꯔꯤꯗꯣ꯫ ꯑꯗꯨ ꯃꯥ ꯁꯩꯇꯥꯟꯒꯤ ꯋꯥꯁꯨ ꯅꯠꯇꯦꯕ, ꯃꯥ ꯍꯥꯏꯁꯤ ꯃꯆꯤꯟ ꯊꯤꯕ꯫ ꯑꯗꯨꯝ ꯄꯨꯝꯅꯃꯛꯇꯨ ꯑꯣꯏꯔꯒ ꯅꯈꯣꯏꯅ ꯀꯗꯥꯏꯗꯅꯣ ꯆꯦꯜꯂꯤꯁꯤ? ꯀꯗꯥꯏꯗꯅꯣ ꯆꯦꯜꯂꯤꯁꯤ? ꯆꯠꯂꯤꯁꯤ꯫ ꯁꯤ ꯀꯨꯔꯥꯟꯁꯤ ꯊꯥꯗꯣꯛꯑ ꯀꯗꯥꯏꯗꯅꯣ ꯅꯈꯣꯏꯅ ꯆꯠꯂꯤꯁꯤ? ꯆꯠꯂꯤꯁꯤ꯫ ꯃꯁꯤ ꯑꯇꯩ ꯑꯃ ꯅꯠꯇꯦ, ꯇꯥꯏꯕꯪ ꯄꯨꯝꯅꯃꯛꯇ ꯄꯥꯎꯖꯦꯜ ꯑꯃ ꯅꯠꯇꯅ꯫ ꯋꯥꯁꯦ ꯀꯨꯔꯥꯟꯗꯨꯅꯤ꯫ ꯀꯨꯔꯥꯟꯁꯤ꯫ ꯅꯈꯣꯏꯒꯤ ꯃꯅꯨꯡꯗꯒꯤ ꯆꯨꯝꯅ ꯆꯠꯆꯒꯦ ꯅꯤꯡꯖꯕ ꯃꯥꯒꯤꯗꯃꯛ꯫ ꯄꯥꯎꯖꯦꯜ ꯑꯃ ꯄꯤꯕꯅꯦꯕ ꯀꯨꯔꯥꯟꯁꯦ꯫ ꯆꯨꯝꯅ ꯆꯠꯆꯒꯦ ꯑꯩ ꯏꯁꯂꯥꯝ ꯙꯔꯃꯁꯤꯗ ꯍꯥꯏꯅ ꯅꯤꯡꯖꯕ ꯃꯤꯗꯣ, ꯑꯗꯨꯒꯤꯗꯃꯛꯇ ꯄꯥꯎꯖꯦꯜ ꯑꯃꯅꯦ ꯁꯤ ꯀꯨꯔꯥꯟꯁꯦ꯫ ꯑꯗꯨꯕꯨ ꯅꯈꯣꯏꯅꯗꯤ ꯅꯤꯡꯗꯦ, ꯇꯥꯏꯕꯪ ꯄꯨꯝꯅꯃꯛꯀꯤ ꯔꯕ ꯑꯜꯂꯥꯍꯅ ꯅꯤꯡꯕꯤꯕꯗꯨ ꯅꯠꯇꯅ꯫ ꯁꯗꯀꯜꯂꯥꯍꯨꯜ ꯑꯖꯤꯝ꯫ ꯁꯤ ꯍꯣꯠꯇꯧ꯫ ꯈꯟꯕ ꯈꯟꯕ ꯌꯥꯗꯦꯕ, ꯑꯜꯂꯥꯍꯅ ꯈꯟꯕꯗꯨꯅꯦ꯫